ꯉꯁꯤ ꯂꯧꯈꯠꯂꯤꯕ ꯆꯦꯛꯁꯤꯟ ꯊꯧꯔꯥꯡ ꯑꯁꯤꯒꯨꯝꯅ ꯍꯧꯈꯤꯕ ꯇꯥꯡ 19ꯗ ꯄꯥꯡꯊꯣꯛꯄ ꯑꯍꯥꯟꯕ ꯇꯥꯡꯀꯛꯀꯤ ꯂꯣꯛ ꯁꯚꯥ ꯃꯤꯈꯜ ꯑꯗꯨꯗ ꯂꯧꯈꯠꯂꯝꯂꯕꯗꯤ ꯄꯨꯝꯅꯃꯛꯀꯤ ꯑꯐꯕ ꯑꯣꯏꯔꯝꯒꯗꯕꯅꯤ ꯍꯥꯏꯕ ꯋꯥꯐꯝ ꯍꯧꯖꯤꯛ ꯍꯧꯖꯤꯛ ꯔꯤꯄꯣꯜ ꯆꯠꯊꯔꯤꯕ ꯊꯣꯡꯖꯨ ACꯒꯤ ꯄꯣꯂꯤꯡ ꯅꯝꯕꯔ 3/31ꯒꯤ ꯚꯣꯇꯔꯁꯤꯡꯅ ꯃꯈꯣꯏ ꯃꯈꯣꯏꯒꯤ ꯑꯣꯏꯕ ꯋꯥꯈꯜꯂꯣꯟ ꯊꯝꯅꯔꯛꯂꯤ꯫ ꯍꯤꯔꯝ ꯑꯁꯤꯒꯤ ꯃꯇꯥꯡꯗ ꯇꯣꯝ TVꯒꯤ ꯁ꯭ꯇꯥꯐ ꯔꯤꯄꯣꯔꯇꯔ ꯁꯧꯒꯥꯏꯖꯝ ꯒ꯭ꯌꯥꯅꯟ ꯑꯃꯁꯨꯡ ꯁꯦꯅꯤꯌꯔ ꯚꯤꯗꯤꯑꯣ ꯖꯔꯅꯦꯂꯤꯁ ꯄꯣꯠꯁꯪꯕꯝ ꯁꯔꯠꯆꯟꯗ꯭ꯔꯗꯒꯤ ꯄꯥꯎꯗꯝ ꯑꯃ꯫ ꯑꯩꯈꯣꯏꯅ ꯍꯧꯖꯤꯛ ꯂꯩꯖꯔꯤꯕ ꯊꯣꯡꯖꯨ ꯑꯦꯁꯦꯝꯕ꯭ꯂꯤ ꯀꯣꯟꯁꯇꯤꯇ꯭ꯋꯦꯟꯁꯤꯒꯤ ꯈꯣꯡꯃꯟ ꯖꯣꯟ 5ꯇ ꯍꯥꯡꯂꯤꯕ ꯑꯩꯈꯣꯏꯒꯤ ꯅꯦꯁꯅꯦꯜ ꯆꯤꯜꯗ꯭ꯔꯦꯟ ꯁ꯭ꯀꯨꯜꯗ ꯍꯥꯡꯂꯤꯕ ꯄꯣꯂꯤꯡ ꯅꯝꯕꯔ ꯑꯁꯤꯗ ꯍꯧꯖꯤꯛ ꯍꯧꯖꯤꯛ ꯔꯤꯄꯣꯜꯒꯤ ꯑꯀꯟꯕ ꯊꯕꯛ ꯆꯠꯊꯔꯤ꯫ ꯃꯤꯌꯥꯝ ꯑꯗꯨꯝ ꯚꯣꯠ ꯊꯥꯗꯅꯕꯒꯤ ꯃꯁꯥ ꯃꯁꯥꯒꯤ ꯚꯣꯇꯤꯡ ꯔꯥꯏꯠꯇꯣ ꯑꯦꯛꯁꯔꯁꯥꯏꯁ ꯇꯧꯅꯕꯒꯤꯗꯃꯛꯇ ꯑꯩꯈꯣꯏꯒꯤ ꯀ꯭ꯌꯨ ꯂꯦꯞꯇꯅ ꯑꯩꯈꯣꯏꯒꯤ ꯑꯀꯟꯕ ꯃꯑꯣꯡꯗ ꯄꯣꯂꯤꯡ ꯑꯁꯦ ꯑꯗꯨꯝ ꯆꯠꯊꯔꯤ ꯍꯥꯏꯕ ꯇꯥꯔꯦ꯫ ꯑꯗꯨꯒ ꯃꯔꯛꯁꯤꯗ ꯑꯩꯈꯣꯏꯒꯤ ꯇꯥꯡ 19ꯗ ꯄꯥꯡꯊꯣꯛꯈꯤꯕ ꯑꯩꯈꯣꯏꯒꯤ ꯂꯣꯛ ꯁꯚꯥ ꯃꯤꯈꯜꯗꯨ ꯑꯩꯈꯣꯏ ꯁꯤꯒꯤ ꯄꯣꯂꯤꯡ ꯅꯝꯕꯔ 5/31ꯁꯤꯒꯤ ꯑꯣꯏꯅꯗꯤ ꯑꯌꯨꯛ ꯄꯨꯡ 8 ꯈꯔ ꯍꯦꯜꯂꯛꯄ, 8:30 ꯇꯥꯔꯝꯗꯥꯏ ꯑꯗꯨꯋꯥꯏꯗꯒꯤ ꯄꯥꯝꯗꯕ ꯊꯧꯗꯣꯛ ꯊꯣꯛꯈꯤꯕꯗꯨꯅ ꯃꯔꯝ ꯑꯣꯏꯔꯀꯥꯟꯗ ꯑꯩꯈꯣꯏꯒꯤ ꯄꯣꯂꯤꯡꯁꯤ ꯃꯈꯥ ꯇꯥꯅ ꯑꯗꯨꯃꯛ ꯄꯥꯡꯊꯣꯛꯈꯤꯗ꯭ꯔꯦ꯫ ꯑꯗꯨꯒ ꯅꯨꯃꯤꯠ ꯑꯗꯨꯗ ꯚꯣꯠ ꯊꯥꯗꯒꯦ ꯍꯥꯏꯔꯒꯗꯤ ꯆꯞ ꯆꯥꯅ ꯋꯥꯈꯜꯗꯤ ꯂꯩꯖꯔꯒ ꯚꯣꯠ ꯊꯥꯗꯕ ꯐꯪꯍꯧꯗꯕ ꯑꯩꯈꯣꯏꯒꯤ ꯄꯣꯂꯤꯡꯁꯤꯒꯤ ꯚꯣꯇꯔ ꯑꯃ ꯉꯁꯤ ꯑꯃꯨꯛ ꯍꯟꯅ ꯔꯤꯄꯣꯜ ꯇꯧꯔꯛꯄꯁꯤꯗ ꯃꯁꯥꯒꯤ ꯚꯣꯇꯤꯡ ꯔꯥꯏꯠ ꯑꯦꯛꯁꯔꯁꯥꯏꯁ ꯇꯧꯕ ꯐꯪꯒꯅꯤ ꯍꯥꯏꯕꯒꯤ ꯃꯇꯥꯡꯗ ꯀꯔꯤ ꯋꯥꯈꯜ ꯂꯩꯒꯦ ꯍꯥꯏꯕꯗꯨ ꯑꯃꯨꯛꯇꯪ ꯇꯥꯃꯤꯟꯅꯁꯤ꯫ ꯇꯥꯃꯣ, ꯉꯁꯤ ꯑꯃꯨꯛ ꯍꯟꯅ ꯔꯤꯄꯣꯜ ꯇꯧꯔꯛꯄꯁꯤꯗ ꯉꯁꯥꯏꯒꯤ ꯃꯃꯥꯡꯗꯗꯤ, ꯃꯃꯥꯡꯒꯤ ꯇꯥꯡ 19ꯗꯤ ꯊꯥꯗꯕ ꯐꯪꯍꯧꯗ꯭ꯔꯦꯅ ꯍꯥꯏꯔꯦ꯫ ꯉꯁꯤ ꯔꯤꯄꯣꯜ ꯇꯧꯔꯛꯄꯗ ꯇꯥꯃꯣ ꯀꯔꯤ ꯋꯥꯈꯜ ꯐꯥꯎꯕꯤꯒꯦ, ꯈꯤꯇꯪ ꯊꯝꯕꯤꯌꯨ꯫ ꯏꯁꯥꯒꯤ ꯔꯥꯏꯠ ꯐꯪꯕꯁꯦ ꯌꯥꯝ ꯍꯔꯥꯎꯖꯩ, ꯌꯥꯝ ꯅꯨꯡꯉꯥꯏꯖꯩ꯫ ꯇꯥꯃꯣ, ꯑꯗꯨꯒ ꯉꯁꯥꯏꯒꯤ ꯃꯤꯈꯜꯁꯦ ꯁꯥꯟꯇꯤ ꯑꯣꯏꯅ ꯄꯥꯡꯊꯣꯛꯅꯕꯒꯤ ꯃꯇꯥꯡꯗ ꯇꯥꯃꯣ ꯈꯤꯇꯪ ꯑꯄꯤꯜ ꯑꯝꯇꯪ꯫ ꯁꯨꯃꯥꯏꯅ ꯇꯧꯔꯒꯗꯤ, ꯍꯥꯟꯅ ꯁꯨꯃꯥꯏꯅ ꯀꯩꯅꯣ ꯁ꯭ꯇꯦꯞꯁꯦ ꯂꯧꯔꯝꯃꯒꯗꯤ ꯌꯥꯝ ꯅꯨꯡꯉꯥꯏꯒꯅꯦꯅ ꯈꯜꯂꯤ꯫ ꯃꯃꯥꯡꯗ ꯇꯥꯡ 19ꯗ ꯄꯥꯡꯊꯣꯛꯈꯤꯕꯗꯣ, ꯑꯗꯣ ꯚꯣꯠ ꯑꯗꯨ ꯊꯥꯗꯕ ꯐꯪꯍꯧꯕ꯭ꯔꯥ? ꯐꯪꯍꯧꯗ꯭ꯔꯦ ꯏꯕꯨꯡꯉꯣ꯫ ꯐꯪꯍꯧꯗ꯭ꯔꯦ꯫ ꯑꯗꯨꯕꯨ ꯑꯗꯨ ꯐꯪꯍꯧꯗ꯭ꯔꯁꯨ ꯉꯁꯤꯁꯦ ꯊꯥꯗꯒꯗꯣꯔꯤꯕꯁꯦ ꯁꯣꯏꯗ ꯉꯥꯝꯗ ꯂꯣꯏꯁꯤꯟꯕ ꯍꯥꯏꯗꯅꯅꯦ, ꯏꯃꯥꯅ ꯑꯗꯨꯝ ꯈꯣꯏꯔꯝꯖꯔꯤ꯫ ꯑꯗꯨꯅꯤ꯫ ꯑꯁ, ꯅꯧꯅ ꯍꯜꯂꯛꯄꯁꯤꯗꯕꯨꯗꯤ ꯅꯨꯡꯉꯥꯏꯇꯦ꯫ ꯑꯍꯥꯟꯕꯩ ꯀꯥꯏꯈꯤꯕꯗꯨ ꯅꯨꯡꯉꯥꯏꯇꯦ꯫ ꯅꯨꯡꯉꯥꯏꯇ꯭ꯔꯁꯨ ꯅꯨꯡꯉꯥꯏꯇꯅ ꯍꯟꯗ ꯌꯥꯗꯕꯅꯤꯅ ꯍꯜꯂꯦ ꯏꯕꯨꯡꯉꯣ꯫ ꯑꯗꯨ ꯀꯩꯁꯨ ꯊꯣꯏꯗꯣꯛꯄ ꯑꯩꯈꯣꯏ ꯈꯜꯂꯨꯗꯦ꯫ ꯁꯣꯏꯗ ꯉꯥꯝꯗ ꯇꯦꯛꯇ ꯀꯥꯏꯗꯅ ꯂꯣꯏꯁꯤꯟꯕ ꯍꯥꯏꯗꯅꯅꯦ, ꯏꯁꯣꯔꯗ ꯈꯣꯏꯔꯝꯃꯤ ꯉꯁꯤꯁꯨ꯫ ꯑꯁꯣꯏ ꯑꯉꯥꯝ ꯌꯥꯎꯗꯅ ꯂꯣꯏꯁꯤꯟꯈꯤꯕ ꯍꯥꯏꯅ ꯁꯤꯅꯤ꯫ ꯐꯔꯦ ꯍꯜꯂꯤꯕꯁꯦ꯫ ꯍꯧꯈꯤꯕ ꯇꯥꯡ 19ꯗ ꯄꯥꯡꯊꯣꯛꯈꯤꯕ ꯃꯤꯈꯜ ꯑꯗꯨ ꯉꯁꯤ ꯂꯧꯈꯠꯂꯤꯕ ꯆꯦꯛꯁꯤꯟ ꯊꯧꯔꯥꯡꯒꯤ ꯆꯥꯡꯁꯤꯗ ꯑꯗꯨꯃꯛ ꯂꯧꯈꯠꯂꯒ ꯅꯨꯃꯤꯠꯇꯨꯗ ꯃꯤꯈꯜꯗꯣ ꯄꯥꯡꯊꯣꯛꯂꯝꯃꯒꯗꯤ ꯌꯥꯝꯅ ꯃꯤꯌꯥꯝ ꯄꯨꯝꯅꯃꯛꯀꯤ ꯑꯐꯕ ꯑꯣꯏꯒꯗꯕꯅꯤ ꯍꯥꯏꯕꯒꯤ ꯋꯥꯈꯜꯂꯣꯟꯗꯣ ꯐꯣꯡꯗꯣꯛꯄꯤꯔꯛꯏ꯫ ꯃꯈꯥ ꯇꯥꯕ ꯑꯞꯗꯦꯠ ꯑꯃꯨꯛ ꯇꯣꯝ ꯇꯤꯚꯤꯒꯤ ꯃꯥꯏꯀꯩꯗꯒꯤ ꯊꯝꯖꯔꯛꯀꯦ꯫ ꯁꯦꯅꯤꯌꯔ ꯚꯤꯗꯤꯑꯣ ꯖꯔꯅꯦꯂꯤꯁ ꯄꯣꯠꯁꯪꯕꯝ ꯁꯔꯠꯆꯟꯗ꯭ꯔꯒ ꯂꯣꯏꯅꯅ ꯁ꯭ꯇꯥꯐ ꯔꯤꯄꯣꯔꯇꯔ ꯏꯁꯥꯃꯛ ꯁꯋꯥꯏꯖꯝ ꯒ꯭ꯌꯥꯅꯦꯟ, ꯈꯣꯡꯃꯟ ꯖꯣꯟ 5꯫